leibasibu inung nungaitrabro. Kaino nang haridu. Aibo ngasi phawbada nomata noyumda leibasida nungaitrabai mong ubarane. Udida sumhang baiwani. Aikoi manadi masa ningon itomta yauba. Nupasu nupisu aina oibanina. Maya numpa matang phangbasida manakta lengdana thamningaiba. Adubudi noima aigida abo haitare. Yam nungsiye. Aibo abokna luna tawbasidi mamangda amokta ukidre. Asuk luna tawbiriba nungsibiba haibase aigidi laibak yamna pharabane. Adubudi ibungona nanai nupigi nakta lengdana leiraba kanda aigisu pangal lausing oidaurini. Ibema Imala amane. Chalo imala imagi pots singse na amukta okpiruchu. Ibema imagi pot singse amukta tharo laune. Ai mai amata supu thora o. O lai ima. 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 Saring sidi ontok na saureda. Aikoi na sana bro. Kana pizana bano. Ontok na pazare mi pizana bana tene. Aikoi na sana bani ne. Ima. Iyado angang do. Ahaw bada saba pamjaba duda. Amukta pizage khanbase hek pizaba ngamde dana ngasidi laiba laitaba thidana nabungo do pizage dana hekta lairabani imana. Nungaizareda ko ima. Imana naya nupalu na tawjaba ahawba pizabada aikhoisu yaudauredana. Ado mabu sathokibro laibraiba wanganggandaba dubo. Laye ima chathokte. Aingondagi naya nupanaga hena luna tawrakpasidi nokningida. Hey angaubi nungsidaba yaribara do mabu icham chamadana pizadaba su yabra do madi ahawbada sajaningba miyoini. Se thenginabani mabu ne ningthi jana phajana semhaluro ngasi. Ima ai sum semgeda. Naya nupa hoidi nga sembaga heija nateda. Ho phare adudi ne ngasi nangna phajana semaga ningthina thau thum namna thakana thongoko. Hoi ima. Aduga aikoi punna hauna sarasi. Adudagidi machanupi aduna sareng ado phajana semlaga thau ningthijana ngauduna maru marang phajana thaklaga nap hek laula thongedo. Pupua, pupugido yam haude male. Aisu chaningle. Pupua, sareng chasiba. Chaninge haiba. Chani. Adudagidi pupu makhoi kaidore pupua. Adudagidi chakto ningthijana semdana magi thido matang chaba changnarakle. Adudagidi ningon mawado kharaga naubaga ikai khara kolap changlatuna phamlare. Manemboki mamangda ikaiduna chaningbasu chaningdaba saraduna khaji tapna saduna leiredo. Madu ubada magi nupi aduga manembo aniduna khara chasenaba haibore. Sabaga iya bidra bro. Ihuk bidrisibo. Yaida. Nganam tumnamdabaga yawrabrahimi. Imana su pijaningi haidana chawraba ma hek leisile. Yam leirijatni hapakhidoini. Asuktamna haurisibo. Ai sharishidi. Hama ibungo di sa dramali. Kaidauragi
ꯆꯥꯛ ꯏꯟꯁꯥꯡꯒ ꯌꯥꯝ ꯂꯩꯔꯤꯖꯥꯠꯅꯤ ꯏꯕꯨꯡꯉꯣ ꯍꯪꯒꯣꯏꯅꯣ ꯆꯥꯛꯀ ꯍꯥꯞꯍꯟꯗꯧꯔꯤꯕꯅꯤ ꯍꯥꯏꯒꯨꯝꯃꯗꯅ ꯏꯟꯁꯥꯡꯁꯦ ꯈꯤꯇꯪꯒ ꯍꯥꯞꯆꯔꯛꯈꯤꯒꯦ ꯎꯌꯥꯟꯗꯁꯨ ꯍꯌꯦꯡ ꯉꯥꯔꯦꯟ ꯆꯥꯅꯕ ꯍꯥꯏꯗꯅ ꯌꯥꯝ ꯊꯝꯃꯝꯃꯤ ꯌꯥꯔꯦ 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 ꯑꯣꯏ ꯆꯥꯛꯁꯦ ꯑꯩꯗꯤ ꯄꯪꯆꯥ ꯆꯥꯁꯤꯟꯕꯁꯨ ꯄꯥꯝꯗ꯭ꯔꯕ ꯑꯕꯣ ꯑꯗꯨꯒ ꯑꯕꯣ ꯉꯥꯖꯥꯎ ꯂꯥꯛꯆꯥꯎꯁꯤꯗꯤ ꯑꯩ ꯀꯌꯥꯁꯨ ꯍꯩꯅꯖꯗꯦꯗ ꯍꯧꯖꯤꯛꯇꯤ ꯑꯗꯨꯅꯅꯤ ꯑꯩꯅꯗꯤ ꯏꯌꯥꯕꯨ ꯄꯤꯖꯅꯤꯡꯗꯅ ꯂꯩꯔꯨꯕ ꯁꯥꯏ ꯍꯩꯅꯗ꯭ꯔꯕꯣꯏꯗꯣ ꯑꯗꯨꯗꯒꯤꯗꯤ ꯑꯉꯥꯡꯁꯥ ꯀꯩꯗꯧꯈ꯭ꯔꯦ ꯈꯪꯉꯕꯣ ꯈꯪꯗꯦ ꯄꯨꯄꯨ ꯅꯤꯉꯣꯜ ꯃꯋꯥꯗꯨ ꯀꯩꯗꯧꯈ꯭ꯔꯦ ꯈꯪꯉꯕꯣ ꯈꯪꯗꯦ ꯄꯨꯄꯨ ꯀꯩꯗꯧꯈ꯭ꯔꯒꯦ ꯄꯨꯄꯨ ꯑꯗꯨꯗꯒꯤꯗꯤ ꯑꯉꯥꯡꯁꯥ ꯅꯤꯉꯣꯜ ꯃꯋꯥꯗꯣ ꯁꯔꯦꯡ ꯊꯣꯡꯕꯗꯨ ꯍꯥꯎꯔꯦ ꯏꯀꯥꯏꯕꯗꯒꯤ ꯆꯥꯅꯤꯡꯅ ꯏꯆꯥ ꯆꯥꯗꯗꯅ ꯃꯕꯨꯛ ꯊꯜꯂꯦ ꯆꯥꯅꯤꯡꯗ꯭ꯔꯦ ꯍꯥꯏꯗꯅꯅꯦ ꯃꯌꯥꯝ ꯆꯥꯛ ꯆꯥꯕꯗꯨ ꯂꯣꯏꯕ ꯉꯥꯏꯗꯨꯅ ꯂꯩꯔꯦ ꯑꯇꯩꯁꯨ ꯆꯥꯕ ꯊꯛꯄ ꯂꯣꯏꯔꯗꯨꯅ ꯃꯈꯨꯠ ꯃꯁꯥ ꯍꯥꯝꯗꯣꯛꯅꯔꯦ ꯁꯦꯡꯗꯣꯛ ꯁꯦꯡꯖꯤꯟ ꯂꯣꯏꯔꯒ ꯃꯥꯒꯤ ꯀꯥꯗ ꯇꯨꯝꯅꯅꯕ ꯆꯪꯅꯈ꯭ꯔꯦ ꯏꯀꯥꯏꯕꯗꯒꯤ ꯆꯥꯛ ꯑꯣꯛꯇꯅ ꯊꯣꯛꯈ꯭ꯔꯕ ꯅꯤꯉꯣꯜ ꯃꯋꯥꯗꯨꯁꯨ ꯃꯥꯒꯤ ꯀꯥꯗ ꯐꯃꯨꯡꯗ ꯆꯪꯗꯨꯅ ꯇꯨꯝꯕꯅꯤ ꯍꯥꯏꯗꯨꯅ ꯆꯪꯈ꯭ꯔꯦꯗꯣ ꯏꯁꯨꯁꯥ ꯑꯗꯨꯗꯒꯤꯗꯤ ꯑꯍꯤꯡ ꯊꯦꯡꯖꯤꯜꯂꯛꯂꯕ ꯃꯤꯅ ꯈ꯭ꯔꯣ ꯅꯥꯈꯣꯛꯇꯨꯅ ꯇꯨꯝꯅꯈ꯭ꯔꯕ ꯑꯗꯨ ꯐꯥꯎꯕꯗ ꯅꯤꯉꯣꯜ ꯃꯋꯥꯗꯨꯗꯤ ꯏꯀꯥꯏ ꯈꯥꯡꯗꯒꯤ ꯆꯥꯛ ꯃꯕꯨꯛ ꯊꯟꯅ ꯆꯥꯈꯤꯗꯕꯅ ꯇꯨꯝꯕꯗꯨ ꯌꯥꯗ꯭ꯔꯕ ꯑꯣꯏꯔꯦ ꯀꯣ ꯑꯗꯨꯗꯒꯤꯗꯤ ꯃꯅꯦꯝꯕꯣꯛ ꯑꯃꯗꯤ ꯃꯥꯒꯤ ꯅꯨꯄꯤꯅ ꯅꯥꯈꯣꯛꯇꯨꯅ ꯈ꯭ꯔꯣ ꯂꯥꯎꯅ ꯇꯨꯝꯈ꯭ꯔꯦ ꯈꯪꯉꯕꯗ ꯋꯥꯈꯜ ꯁꯨꯝ ꯃꯋꯣꯟ ꯈꯟꯕ ꯑꯣꯏꯔꯦ ꯃꯥꯅ ꯉꯁꯤꯒꯤ ꯑꯩꯈꯣꯏ ꯅꯨꯄꯤꯅ ꯊꯣꯡꯕ ꯁꯔꯦꯡ ꯊꯣꯡꯕꯗꯣ ꯁꯩꯇ ꯑꯣꯟꯊꯣꯛꯅꯁꯨ ꯍꯥꯎꯈ꯭ꯔꯦꯗ ꯌꯦꯡꯉꯨꯅꯤꯁꯦ ꯍꯧꯖꯤꯛ ꯐꯥꯎꯕ ꯈꯨꯠꯁꯤꯗ ꯁꯔꯦꯡ ꯊꯣꯡꯕꯒꯤ ꯃꯅꯝꯁꯤ ꯀꯣꯛꯇ꯭ꯔꯤꯅꯦ ꯑꯩꯈꯣꯏ ꯏꯅꯦꯝꯕꯣꯛ ꯈꯣꯏꯒ ꯍꯦꯛ ꯆꯥꯃꯤꯟꯅꯕꯗꯨꯗꯕ ꯆꯥꯛ ꯑꯣꯛꯇ꯭ꯔꯤ ꯍꯥꯞꯂꯛꯈꯣ ꯍꯥꯏꯕꯁꯨ ꯍꯥꯏꯍꯧꯗ꯭ꯔꯦꯅꯤ ꯏꯀꯥꯏꯗꯅ ꯍꯥꯟꯅ ꯍꯥꯞꯂꯝꯕ ꯈꯔꯗꯨ ꯐꯥꯎ ꯏꯀꯥꯏꯔꯤꯉꯩꯗ ꯆꯥꯅꯤꯡꯅ ꯂꯣꯏꯅꯁꯨ ꯆꯥꯍꯧꯗ꯭ꯔꯦ ꯑꯗꯨ ꯍꯧꯖꯤꯛ ꯑꯩꯕꯨ ꯆꯥꯛꯄꯨ ꯑꯁꯨꯛ ꯀꯟꯅ ꯂꯥꯝꯈꯠꯂꯛꯏꯁꯨ ꯀꯔꯤꯒꯤꯅꯣꯅꯦ ꯏꯟꯁꯥꯡꯁꯨ ꯍꯌꯦꯡ ꯉꯥꯔꯦꯟ ꯆꯥꯅꯅꯕ ꯎꯌꯥꯟꯗ ꯂꯩꯍꯧꯔꯦꯅ ꯍꯥꯏ ꯃꯁꯤꯗꯨꯝ ꯀꯣꯠꯂꯒ ꯆꯥꯊꯣꯛꯎꯔꯁꯤꯔꯅꯦ ꯑꯩꯕꯣ ꯍꯌꯦꯡ ꯅꯣꯡꯉꯥꯜꯂꯒ ꯑꯩꯅ ꯆꯥꯕ꯭ꯔꯥ ꯍꯥꯏꯅ ꯍꯪꯒꯗꯕꯁꯨ ꯂꯩꯇꯦ ꯍꯧꯗꯣꯡꯅ ꯆꯥꯕꯗꯨ ꯃꯥꯟꯖꯅꯤ ꯃꯁꯤꯅ ꯐꯕ ꯇꯥꯔꯦ ꯑꯩꯈꯣꯏ ꯅꯨꯄꯤ ꯏꯅꯦꯝꯕꯣꯛ ꯅꯨꯡꯉꯥꯏꯅ ꯇꯨꯝꯂꯤꯉꯩꯁꯤꯗ ꯑꯩ ꯉꯥ ꯊꯣꯡꯕꯗꯨ ꯎꯌꯥꯟꯗ ꯂꯩ ꯍꯥꯏꯀꯣ ꯃꯗꯨꯗꯨꯝ ꯊꯤꯔꯒ ꯆꯥꯊꯣꯛꯂꯨꯔꯒꯦ ꯑꯩ ꯃꯥꯗꯅ ꯆꯥꯛꯁꯪꯂꯣꯝꯗ ꯆꯪꯂꯒꯦ ꯍꯩ ꯏꯃꯝꯃꯤꯅ ꯑꯩꯕꯨ ꯃꯩ ꯊꯥꯡꯒꯠꯁꯤꯔꯅꯦ ꯊꯥꯡꯒꯠꯇꯕꯅ ꯐꯅꯤ ꯑꯃꯝꯕ ꯃꯔꯛꯁꯤꯗ ꯎꯌꯥꯟꯗꯨ ꯊꯤꯔꯒ ꯊꯥꯡꯗꯔꯒꯦ ꯃꯁꯤꯔꯅꯦ ꯃꯁꯤꯗꯤ ꯀꯩꯅꯣ ꯁꯤ ꯆꯥꯛꯊꯣꯡ ꯆꯐꯨ ꯑꯣꯏꯔ ꯃꯥꯜꯂꯦꯅꯦ ꯁꯤꯗꯤ ꯑꯩ ꯆꯥꯛ ꯆꯗꯨꯝ ꯑꯃꯗꯒꯤ ꯍꯦꯟꯅꯁꯨ ꯌꯥꯎꯗꯦ ꯑꯗꯨꯗꯤ ꯎꯌꯥꯟꯗꯨ ꯃꯅꯥꯛ ꯁꯤꯋꯥꯏꯗ ꯁꯣꯏꯗꯅ ꯂꯩꯔꯝꯃꯅꯤ ꯃꯁꯤ ꯑꯣꯏꯕ ꯇꯥꯔꯦ ꯃꯥꯅꯤ ꯃꯁꯤ ꯍꯦꯛꯇ ꯁꯦꯠ ꯅꯥꯟꯅ ꯆꯥꯊꯣꯛꯑꯒꯦ
ꯀꯌꯥ ꯍꯥꯎꯔꯝꯕꯅ ꯃꯁꯤꯗꯤ ꯂꯣꯏꯅ ꯂꯦꯛꯇꯨꯅꯕꯨ ꯆꯥꯊꯣꯛꯑꯒꯦꯅꯦ ꯀꯃꯥꯏ ꯆꯥꯅꯤ ꯑꯣ ꯑꯩꯒꯤ ꯏꯀꯣꯛ ꯑꯁꯤ ꯃꯁꯤ ꯎꯌꯥꯟ ꯃꯅꯨꯡꯗ ꯊꯤꯡꯖꯤꯜꯂꯒ ꯂꯦꯛꯑꯒ ꯂꯣꯏ ꯆꯥꯊꯣꯛꯀꯦ ꯍꯩ ꯀꯔꯤꯅꯣ ꯆꯥꯛꯁꯪꯁꯤꯗ ꯃꯈꯣꯜ ꯑꯃ ꯇꯥꯔꯤꯁꯤꯕꯣ ꯍꯧꯗꯣꯡ ꯆꯪꯗꯨꯅ ꯎꯌꯥꯟꯗ ꯊꯝꯕ ꯉꯥ ꯊꯣꯡꯕꯗꯣ ꯆꯥꯈ꯭ꯔ ꯆꯥꯠꯂꯅꯦ ꯍꯩ ꯑꯔꯥꯡꯕꯤ ꯅꯪꯕꯨ ꯌꯨꯝꯒꯤ ꯆꯐꯨ ꯎꯌꯥꯟꯒꯗꯤ ꯁꯣꯛꯇꯕꯗꯥꯏꯅꯦ ꯅꯪꯕꯣ ꯍꯧꯒꯠꯇꯨꯅ ꯑꯗꯨꯝ ꯌꯦꯡꯗ꯭ꯔꯗꯤ ꯍꯧꯗꯣꯡ ꯑꯣꯏꯕ ꯖꯥꯠꯁꯦ ꯇꯥꯟꯖꯥ ꯐꯪꯉꯗꯤ ꯆꯥꯗꯕ ꯍꯧꯅꯗꯦ ꯇꯥꯜꯍꯧꯗ꯭ꯔꯗꯤ ꯑꯩꯈꯣꯏ ꯅꯦꯝꯕꯣꯛ ꯍꯧꯒꯠꯂꯛꯀꯗꯧꯔ ꯃꯥꯜꯂꯦꯅꯦ ꯑꯁ ꯃꯁꯤꯗꯤ ꯊꯨꯅ ꯂꯣꯏꯁꯤꯜꯍꯧꯔꯒꯦ 이게 ꯃꯩꯁꯨ ꯂꯩꯇꯦꯅꯦ ꯇꯧꯔꯤꯁꯤ ꯎꯗꯣꯟꯗꯨꯅ ꯀꯗꯣꯝꯗ ꯆꯠꯈ꯭ꯔꯦ ꯂꯩꯔꯦ ꯐꯨꯡꯒꯥꯗ ꯃꯩ ꯑꯣꯝꯃꯝꯕꯅꯤ ꯀꯥꯝꯈꯠꯂꯒ ꯊꯥꯡꯒꯠꯂꯒꯦ ꯃꯩꯁꯤ ꯑꯩ ꯀꯝꯗꯧꯅꯤ ꯁꯤꯗꯤ ꯍꯩꯃꯥ ꯑꯩꯈꯣꯏ ꯅꯦꯝꯕꯣꯛ ꯊꯣꯔꯛꯑ ꯃꯥꯜꯂꯦꯅꯦ ꯑꯩ ꯊꯣꯔꯛꯑꯦ ꯑꯁ ꯀꯃꯥꯏ ꯇꯧꯅꯤ ꯎꯌꯥꯟꯁꯦ ꯂꯧꯊꯣꯛꯑꯒ ꯃꯁꯤ ꯊꯝꯂꯝꯃꯒꯦ ꯑꯗꯨꯒ ꯑꯩꯅ ꯐꯃꯨꯡꯗ ꯄ꯭ꯔꯞ ꯆꯪꯍꯧꯔꯒꯦ ꯍꯧꯗꯣꯡꯅ ꯆꯥꯈꯤꯕ ꯃꯥꯟꯅꯗꯕ ꯀꯔꯤꯅꯣ ꯁꯤꯗꯤ ꯑꯩ ꯀꯣꯛꯇꯒꯤ ꯆꯐꯨꯁꯤ ꯁꯠꯇꯣꯛꯄ ꯌꯥꯗꯦꯅꯦ ꯑꯩ ꯀꯝꯗꯧꯅꯤ ꯑꯩꯗꯤ ꯇꯧꯔꯤꯁꯤꯗ ꯍꯩꯃꯥ ꯊꯤꯡꯖꯤꯟꯕꯗꯤ ꯌꯥꯔꯒ ꯁꯠꯇꯣꯛꯄꯗꯤ ꯌꯥꯗ꯭ꯔꯤꯁꯤ ꯍꯩꯃꯥ ꯃꯝꯕꯒ ꯑꯁ ꯀꯃꯥꯏ ꯆꯪꯒꯅꯤ ꯐꯃꯨꯡ ꯇꯝꯅ ꯃꯥꯏꯁꯤꯁꯨ ꯂꯣꯏꯅ ꯎꯞꯁꯤꯟꯈ꯭ꯔꯦ ꯃꯥꯗꯨꯅ ꯆꯪꯉꯒꯦ ꯈꯣꯡꯗ ꯑꯃꯨꯛ ꯌꯩꯁꯤꯜꯂ ꯃꯥꯜꯂꯦꯅꯦ ꯍꯩꯃꯥ ꯆꯐꯨꯁꯨ ꯀꯥꯏꯔꯦꯗꯣ ꯍꯩꯃꯥ ꯀꯅꯥꯅꯣ ꯍꯧꯗꯣꯡꯅ ꯀ ꯃꯥꯜꯂꯤꯅꯦ ꯍꯨꯔꯥꯟꯕ ꯑꯣꯏꯔ ꯃꯥꯜꯂꯦꯅꯦ ꯆꯦꯟꯒꯅꯨ ꯅꯁꯛꯇꯗꯤ ꯈꯪꯍꯧꯔꯒꯦ ꯀꯅꯥꯅꯣ ꯅꯪ ꯑꯕꯣ ꯑꯩꯅꯦ ꯍꯩꯃꯥ ꯑꯩꯈꯣꯏ ꯑꯉꯥꯡꯅꯤꯅ ꯁꯤꯗꯤ ꯀꯩꯗꯧꯔꯤꯕ ꯅꯪꯗꯤ ꯅꯉꯛꯇꯒꯤꯗꯨꯗꯤ 우얀 망학 났다 브로 야 농닝이 닝ol 왜 와도 아신거네 이슈사 닝ol 뭐와두나 먹곡도 ઉપલંબા 우야나도 까이 크레가 마기 마각 삼바두다 이꼬이꼬이나 우야한기 망각 아도 야르가 기룩기룩 마님복기 마망다 leplâmꯕꯗ 마님복나 하나 ꯑꯩꯈꯣꯏ ꯑꯉꯥꯡꯅꯤꯅ 하이버드기 이까이 만키드나 마판 토키버드기 아둠 ꯆꯠꯈ꯭ꯔꯦ ꯌꯨꯝꯗꯨꯗ ꯑꯃꯨꯛ ꯍꯜꯂꯛꯈꯤꯗ꯭ꯔꯦ ꯑꯗꯨꯗꯒꯤꯗꯤ ꯆꯥꯛꯁꯪꯗꯅꯦ ꯃꯔꯥꯡ ꯇꯧꯅꯕ ꯈꯣꯟꯖꯦꯜ ꯑꯗꯨ ꯇꯥꯕꯗ ꯃꯆꯥꯅꯨꯄꯤ ꯑꯗꯣ ꯍꯧꯒꯠꯂꯦ ꯃꯃꯥꯅ ꯋꯥꯔꯤꯁꯤꯡ ꯑꯗꯨ ꯇꯝꯕꯗ ꯃꯆꯥꯅꯨꯄꯤꯗꯨꯁꯨ ꯏꯀꯥꯏꯕꯅ ꯂꯣꯏꯔꯦ ꯑꯣꯟꯊꯣꯛꯄꯒꯤ ꯂꯥꯏꯕꯛꯅꯤ ꯉꯟꯅ ꯅꯨꯄꯥ ꯀꯥꯏꯅꯧ ꯇꯝꯈ꯭ꯔ ꯃꯥꯜꯂꯦ ꯍꯥꯏꯅ ꯃꯥꯗꯤ ꯈꯟꯖꯔꯦꯗꯣ ꯅꯤꯡꯉꯣꯜ ꯃꯋꯥꯗꯣ ꯅꯨꯃꯤꯗꯥꯡ ꯑꯗꯨꯗ ꯅꯨꯄꯤ ꯃꯌꯨꯝꯗꯨꯗꯒꯤ ꯊꯣꯛꯈꯤꯕꯗꯒꯤ ꯑꯗꯨꯝ ꯃꯥꯒꯤ ꯍꯥꯟꯅꯒꯤ ꯌꯨꯝꯗꯨꯗ ꯆꯠꯈ꯭ꯔꯦꯗꯣ ꯑꯁꯣꯝꯗꯅ ꯅꯨꯄꯤ ꯃꯌꯨꯝꯗ ꯌꯥꯎꯝ ꯏꯟꯈ꯭ꯔꯕ ꯃꯆꯥꯅꯨꯄꯥꯗꯨꯅ ꯅꯨꯃꯤꯗꯥꯡ ꯑꯊꯦꯡꯕꯗꯨꯗ ꯃꯌꯨꯝꯗ ꯂꯥꯛꯄꯗꯨꯗ ꯃꯃꯥꯅ ꯍꯪꯂꯛꯄ ꯑꯣꯏꯔꯦ 누파 맞자 나띠 낭부 가다이데기 라이버노이바 hꯧꯖꯤꯛꯄꯨ ꯑꯍꯤꯡ ꯌꯧꯅ ꯊꯦꯡꯉꯕ ꯀꯥꯟꯁꯤꯗ ꯀꯗꯥꯏ ꯆꯠꯂꯨꯕꯅꯣꯏꯃꯤ ꯅꯪꯕꯣ ꯃꯥ ꯑꯩ ꯊꯕꯛ ꯑꯃ ꯆꯠꯊꯣꯛꯂꯨꯕꯗꯒꯤ ꯊꯦꯡꯉꯗꯅ ꯑꯗꯨꯃꯛ ꯁꯣꯝꯗ ꯆꯪꯉꯛꯑꯕꯅꯤ ꯏꯃꯥ ꯀꯔꯤꯅꯣꯅꯦ ꯉꯥꯏꯈꯣ ꯅꯪꯕꯨ ꯏꯄꯥ ꯄꯥꯈꯠꯀꯨꯝꯁꯨ ꯇꯧꯏ ꯍꯥꯏ ꯅꯨꯄꯥ ꯃꯆꯥ ꯅꯪꯕꯨ ꯀꯩꯗꯧꯅꯔꯛꯑꯒꯦ
아들이 카나라가 라 이브라임이야. 이마, 아이 그이수 떠오대다. 마시디, 아이 윰시들 라아바니 이마. 이, 가리노네 하리시보. 가리노나 하리시보. 이모디, 마나 까다이다 레호라바. 하, 니빠 마자, 낭나 떠보마. ꯌꯨꯝ ꯀꯩ ꯄꯥꯟꯕꯒꯤ ꯍꯧꯅꯕꯤ ꯅꯤꯌꯣꯝ ꯅꯤꯇꯤꯁꯨ ꯀꯔꯤꯃꯠꯇ ꯆꯠꯇꯦꯗꯣ ꯏꯃꯥꯗꯤꯅꯦ ꯅꯨꯄꯤꯅ ꯃꯄꯥꯝꯗ ꯂꯩꯕ ꯅꯨꯄꯥꯅ ꯅꯨꯄꯤ ꯃꯌꯨꯝꯗ ꯌꯥꯑꯣꯡ ꯏꯟꯕꯁꯦ ꯁꯨꯡꯄꯥꯝ ꯍꯦꯛ ꯄꯥꯝꯖꯗꯦ ꯍꯥꯏꯗꯅ ꯌꯥꯝꯅ ꯀꯟꯅ ꯍꯥꯏꯖꯈꯤꯕꯅꯤꯀꯣ 이bungo 야레시 이마 이마수 포타비루로 아이수 학자 포타비 야브레 yengi 이마 마시디 ngasi ahingi thok ado kai kreda ai shune kadai te kino mai hakim mangnak wakhalna kashuna tabada kaya da thina shopan nanglano ikai inimbo kashu amuk khana unaba ngangani haibasu thajati inimbokta natana aigi nupi phawa magi masak ugani khanbada ai isai tomta hangoyo pokjare aina aigi kasida kayam kuina leiba ngambani asu tin ikaiba yokpa nangba sina aigi nupi phawa punchigi oina kaina ba tarabrane torisiba kaina pham thokbra ngasigi thoktubu nimbokna aigi nupida haido omoidrane ningsingluba khaktada isasi mareng kaya da hinakidrama otok panida otok itauru maunida 이bungo kadai se 피론 파죽 마이타가세 이마하나네 낭나 핵 잡히버대기 닝티잖아 용친다나 탐미버니네 kadai 파뭉 파농가도 이마 심전비러게 누빠나부 나윤다 레이따다나 니 마윤다 레이바 하우나브로 하 tumo tumnaba tawro nungaire sa lakpasi yamna nungaire nang sunya kari mata nungai taba tawruran imudo nongma nangna chalaga he kawiruraga loiredana nangna kawbada lau yadrasu imana ne hekta chalaga lahuruni 마슈 ngahak saunabagi nongmama mimi amase khangba ngambagi wani kuira agadine manabu hena wagadoribani nangi nanakta lakningadoribani imadine imudo isani ngongumna nungsijabani lunasu tawjakhraba mana chaningba imana ne kari mata thingdabani nungsina tawjabani nangsu khangiba natro adubu
ꯅꯣꯏ ꯑꯅꯤꯅꯗꯤ ꯃꯄꯥꯝꯒꯤ ꯌꯨꯝꯗꯨꯗ ꯄꯨꯟꯅ ꯍꯦꯛ ꯂꯩꯃꯤꯟꯅꯅꯤꯡꯉꯤꯗꯣ ꯐꯔꯦ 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 ꯍꯧꯖꯤꯛꯇꯤꯅꯦ ꯌꯨꯝꯕꯨ ꯍꯦꯟꯕ ꯂꯩꯇꯦ ꯍꯥꯏꯕꯗꯣ ꯅꯪꯅ ꯅꯇꯣꯝꯇ ꯈꯪꯖꯔꯛꯄꯁꯦ ꯏꯃꯥ ꯌꯥꯝ ꯅꯨꯡꯉꯥꯏꯔꯦ ꯅꯨꯡꯉꯥꯏꯅ ꯏꯃꯥ ꯏꯆꯥ ꯏꯃꯨꯡꯗꯅꯦ ꯄꯨꯟꯅ ꯂꯩꯔꯗꯧꯅꯤ ꯁꯤꯗꯩꯗꯤ ꯇꯨꯝꯃꯣ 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 ꯅꯪ ꯀꯔꯤꯝꯇ ꯅꯨꯡꯉꯥꯏꯇꯕ ꯈꯜꯂꯨꯔꯅꯨꯀꯣ 이마수네 뚜무라게 인티는 버타로고 뚜무 마시들 로이레 와리디 수사 와리 시부나 코이 누가이버로 누가이더버로 누가이 부부 하이 잔비야 남부 야암나 누가이버 와리에 리유 하이버도 누가이더버로 부부나디 와리 시부나 코이 누가이더버로 부부 얌 누가이 얌 수노닝에 닝원 모아도 나사이기 닝원 모아도 노닝이 하이바 아두가네 ꯑꯩꯈꯣꯏꯅ ꯃꯇꯝ ꯂꯩꯕ ꯈꯤꯕꯤꯛꯇ ꯈꯪꯒꯗꯕꯗꯤ ꯀꯣ ꯋꯥꯔꯤꯁꯤꯗꯒꯤ ꯑꯩꯈꯣꯏꯅ ꯂꯧꯕ ꯌꯥꯕ ꯄꯥꯎꯇꯥꯛꯇꯤꯅꯦ ꯃꯇꯝ ꯂꯩꯕ ꯈꯤꯕꯤꯛꯇ ꯑꯩꯈꯣꯏ ꯇꯧꯁꯤꯟꯅꯕ ꯍꯥꯏꯕꯁꯦ ꯈꯛ ꯇꯧꯔꯣꯏꯗꯕꯅꯤ ꯀꯣ ꯃꯁꯤ ꯐꯠꯇꯕꯅꯤꯀꯣ ꯃꯁꯤꯅꯤ ꯋꯥꯔꯤ ꯑꯁꯤꯗ ꯄꯤꯔꯤꯕ ꯄꯥꯎꯇꯥꯛꯇꯤ